ꯏꯝꯐꯥꯜ ꯏꯟꯇꯔꯅꯦꯁꯅꯦꯜ ꯑꯦꯌꯥꯔꯄꯣꯔꯠꯄꯨ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠ ꯍꯥꯏꯅ ꯃꯃꯤꯡ ꯑꯣꯟꯅꯕ ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝꯅ ꯋꯥꯔꯦꯞ ꯂꯧꯈ꯭ꯔꯦ꯫ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯒꯚꯔꯟꯃꯦꯟꯠ ꯔꯤꯖꯣꯂꯨꯁꯟ ꯑꯣꯏꯅ ꯍꯥꯎꯁꯇ ꯃꯨꯚ ꯇꯧꯔꯛꯂꯕ ꯃꯇꯨꯡꯗ ꯏꯝꯐꯥꯜ ꯏꯟꯇꯔꯅꯦꯁꯅꯦꯜ ꯑꯦꯌꯥꯔꯄꯣꯔꯠ ꯑꯁꯦ ꯕꯤꯔ ꯇꯤꯀꯦꯟꯗ꯭ꯔꯖꯤꯠ ꯏꯟꯇꯔꯅꯦꯁꯅꯦꯜ ꯍꯥꯏꯅ ꯃꯤꯡ ꯑꯣꯟꯅꯕ ꯋꯥꯔꯦꯞ ꯂꯧꯈꯤ꯫ ꯔꯤꯖꯣꯂꯨꯁꯟ ꯑꯗꯣ ꯄꯨꯊꯣꯔꯛꯂꯕ ꯃꯇꯨꯡꯗ ꯑꯣꯄꯣꯖꯤꯁꯟ ꯂꯤꯗꯔ ꯑꯣꯏꯔꯤꯕ ꯑꯦꯛꯁ ꯆꯤꯐ ꯃꯤꯅꯤꯁꯇꯔ ꯑꯣꯀ꯭ꯔꯝ ꯏꯕꯣꯕꯤꯅ ꯍꯥꯏꯈꯤ, ꯏꯝꯐꯥꯜ ꯑꯦꯌꯥꯔꯄꯣꯔꯠꯄꯨ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠ ꯍꯥꯏꯅ ꯃꯤꯡ ꯑꯣꯟꯕꯁꯤ ꯁꯄꯣꯔꯠ ꯇꯧꯏ꯫ ꯃꯃꯥꯡꯗ ꯀꯪꯒ꯭ꯔꯦꯁꯀꯤ ꯂꯩꯉꯥꯛ ꯂꯩꯔꯤꯉꯩ ꯃꯇꯝꯗꯁꯨ ꯍꯤꯔꯝ ꯑꯁꯤꯒꯤ ꯃꯇꯥꯡꯗ ꯄ꯭ꯔꯣꯁꯦꯁꯤꯡ ꯇꯧꯕ ꯍꯧꯔꯝꯂꯕꯅꯤ꯫ ꯏꯝꯐꯥꯜ ꯑꯦꯌꯥꯔꯄꯣꯔꯠꯄꯨ ꯏꯟꯇꯔꯅꯦꯁꯅꯦꯜꯒꯤ ꯊꯥꯛꯇ ꯄꯨꯈꯠꯅꯕ ꯍꯣꯠꯅꯕꯗ ꯃꯃꯥꯡꯒꯤ ꯂꯩꯉꯥꯛꯅ ꯌꯥꯝꯅ ꯀꯟꯅ ꯍꯣꯠꯅꯈꯤ꯫ ꯏꯟꯇꯔꯅꯦꯁꯅꯦꯜ ꯑꯦꯌꯥꯔꯄꯣꯔꯠ ꯑꯣꯏꯍꯟꯅꯕ ꯑꯦꯌꯥꯔꯄꯣꯔꯠ ꯑꯣꯊꯣꯔꯤꯇꯤ ꯑꯣꯐ ꯏꯟꯗꯤꯌꯥꯗ ꯇꯛꯅꯕꯗ ꯂꯝ ꯄꯤꯛꯏ ꯍꯥꯏꯅ ꯐꯣꯡꯗꯣꯔꯛꯄ ꯂꯩꯈꯤ꯫ ꯃꯗꯨꯗ ꯇꯉꯥꯏ ꯐꯗꯅ ꯂꯝꯁꯤꯡ ꯄꯤꯒꯅꯤ, ꯑꯦꯌꯥꯔꯄꯣꯔꯠ ꯑꯁꯤ ꯏꯟꯇꯔꯅꯦꯁꯅꯦꯜꯒꯤ ꯊꯥꯛꯇ ꯑꯣꯟꯈꯠꯄꯤꯌꯨ ꯍꯥꯏꯅ ꯇꯛꯁꯤꯟꯈꯤ꯫ ꯇꯨꯡꯗ ꯏꯝꯐꯥꯜ ꯑꯦꯌꯥꯔꯄꯣꯔꯠꯀꯤ ꯑꯀꯣꯏꯕꯗ ꯂꯝ ꯑꯦꯀꯔ 500 ꯔꯣꯝ ꯂꯧꯁꯤꯟꯗꯨꯅ ꯑꯦꯌꯥꯔꯄꯣꯔꯠ ꯑꯣꯊꯣꯔꯤꯇꯤ ꯑꯣꯐ ꯏꯟꯗꯤꯌꯥꯗ ꯈꯨꯠꯁꯤꯟꯅꯈꯤꯕꯅꯤ꯫ ꯃꯇꯝ ꯑꯗꯨꯗ ꯑꯦꯌꯥꯔꯄꯣꯔꯠ ꯑꯣꯊꯣꯔꯤꯇꯤ ꯑꯣꯐ ꯏꯟꯗꯤꯌꯥꯒꯤ ꯑꯦꯛꯖꯤꯀ꯭ꯌꯨꯇꯤꯚ ꯗꯥꯏꯔꯦꯛꯇꯔ ꯑꯃ ꯏꯝꯐꯥꯜꯗ ꯂꯥꯛꯂꯝꯕ ꯃꯇꯝꯗ ꯏꯝꯐꯥꯜ ꯑꯦꯌꯥꯔꯄꯣꯔꯠꯀꯤꯗꯃꯛ ꯃꯇꯝ ꯑꯃꯨꯛꯇꯗ ꯂꯝ ꯑꯦꯀꯔ 500 ꯄꯤꯕ ꯑꯁꯦ ꯑꯦꯌꯥꯔꯄꯣꯔꯠ ꯑꯣꯊꯣꯔꯤꯇꯤ ꯑꯣꯐ ꯏꯟꯗꯤꯌꯥꯒꯤ ꯄꯨꯋꯥꯔꯤꯗ ꯑꯍꯥꯟꯕ ꯑꯣꯏꯔꯝꯒꯅꯤ꯫ ꯁ꯭ꯇꯦꯠ ꯂꯩꯉꯥꯛꯅ ꯍꯣꯠꯅꯗꯨꯅ ꯂꯝ ꯑꯦꯀꯔ 500 ꯄꯤꯕ ꯑꯁꯤꯒꯤꯗꯃꯛ ꯊꯥꯒꯠꯂꯤ ꯍꯥꯏꯕ ꯋꯥꯐꯝ ꯐꯣꯡꯗꯣꯛꯄ ꯂꯩꯈꯤ꯫ ꯃꯇꯝꯗꯨꯗ ꯑꯦꯌꯥꯔꯄꯣꯔꯠꯀꯤ ꯂꯝ ꯆꯥꯎꯊꯣꯛꯅꯕ ꯍꯣꯠꯅꯕꯗ ꯑꯀꯣꯏꯕꯒꯤ ꯈꯨꯟꯖꯥꯁꯤꯡꯅ ꯈꯣꯡꯖꯪ ꯀꯌꯥ ꯆꯪꯁꯤꯟꯕ ꯂꯩꯈꯤ꯫ ꯑꯗꯨꯕꯨ ꯃꯅꯤꯄꯨꯔꯗꯤ ꯑꯄꯤꯛꯄ ꯁ꯭ꯇꯦꯠ ꯑꯣꯏꯕꯅ ꯑꯇꯣꯞꯄ ꯑꯦꯌꯥꯔꯄꯣꯔꯠ ꯑꯃꯃꯨꯛ ꯁꯦꯝꯒꯠꯄꯁꯨ ꯈꯨꯗꯣꯡ ꯆꯥꯔꯣꯏꯗꯕ ꯂꯩꯕꯅ ꯍꯧꯖꯤꯛ ꯂꯩꯔꯤꯕ ꯑꯦꯌꯥꯔꯄꯣꯔꯠ ꯑꯁꯦ ꯅꯤꯡꯊꯤꯅ ꯁꯦꯝꯒꯠꯇꯨꯅ ꯏꯟꯇꯔꯅꯦꯁꯅꯦꯜ ꯑꯦꯌꯥꯔꯄꯣꯔꯠ ꯑꯣꯏꯍꯟꯕ ꯇꯉꯥꯏ ꯐꯗꯦ ꯍꯥꯏꯅ ꯂꯝꯁꯤꯡ ꯑꯗꯨ ꯂꯧꯁꯤꯟꯈꯤꯕꯅꯤ꯫ ꯑꯀꯣꯏꯕꯗ ꯇꯥꯔꯤꯕ ꯃꯤꯌꯥꯝꯒꯤ ꯑꯋꯥꯕ ꯀꯌꯥ ꯈꯪꯂꯕꯁꯨ ꯁ꯭ꯇꯦꯠ ꯑꯁꯤꯒꯤꯗꯃꯛ ꯈꯜꯂꯒ ꯇꯉꯥꯏ ꯐꯗꯅ ꯂꯝꯁꯤꯡ ꯑꯗꯨ ꯂꯧꯁꯤꯟꯈꯤꯕꯅꯤ꯫ ꯑꯦꯀꯔ 500 ꯂꯧꯁꯤꯟꯅꯕ ꯍꯣꯠꯅꯕꯗ ꯑꯋꯥꯕ ꯀꯌꯥ ꯊꯦꯡꯅꯈꯤ꯫ ꯃꯤꯌꯥꯝꯒꯤ ꯏꯍꯧ ꯀꯌꯥꯁꯨ ꯂꯦꯞꯇꯅ ꯍꯧꯔꯛꯈꯤꯕꯅꯤ꯫ ꯂꯝꯁꯤꯡ ꯑꯗꯨ ꯂꯧꯁꯤꯟꯕꯒ ꯂꯣꯏꯅꯅ ꯑꯦꯌꯥꯔꯄꯣꯔꯠ ꯑꯣꯊꯣꯔꯤꯇꯤꯗ ꯁꯤꯟꯅꯔꯕ ꯇꯨꯡꯗ ꯏꯟꯇꯔꯅꯦꯁꯅꯦꯜꯒꯤ ꯊꯥꯛꯇ ꯄꯨꯈꯠꯂꯛꯈꯤꯕꯅꯤ꯫ ꯏꯟꯇꯔꯅꯦꯁꯅꯦꯜ ꯑꯦꯌꯥꯔꯄꯣꯔꯠ ꯑꯃ ꯂꯩꯔꯛꯄꯗꯒꯤ ꯇꯉꯥꯏ ꯐꯗꯅ ꯑꯦꯌꯥꯔꯄꯣꯔꯠꯇꯒꯤ ꯀꯩꯁꯥꯝꯄꯥꯠ ꯐꯥꯎꯕ ꯂꯝꯕꯤ ꯄꯥꯛꯊꯣꯛꯄꯒꯤ ꯇꯉꯥꯏ ꯐꯗꯕ ꯂꯥꯛꯄꯗꯒꯤ ꯃꯇꯝꯗꯨꯗ ꯂꯩꯉꯥꯛꯅ ꯀꯟꯅ ꯍꯣꯠꯅꯗꯨꯅ ꯂꯝꯕꯤ ꯄꯥꯛꯊꯣꯛꯈꯤ꯫ ꯀꯩꯁꯥꯝꯄꯥꯠꯇꯒꯤ ꯑꯦꯌꯥꯔꯄꯣꯔꯠ ꯐꯥꯎꯕꯒꯤ ꯃꯔꯛꯇ ꯂꯝꯕꯤ ꯄꯥꯛꯊꯣꯛꯄꯒꯤ ꯊꯕꯛ ꯆꯠꯊꯗꯨꯅ ꯌꯥꯝꯂꯕ ꯁꯦꯟꯐꯝ ꯑꯗꯣ ꯔꯤꯁꯣꯔꯁ ꯌꯥꯝꯅ ꯂꯩꯖꯗ꯭ꯔꯕꯁꯨ ꯋꯥꯅ ꯍꯣꯠꯅꯔꯒ ꯄꯥꯏꯈꯠꯈꯤꯕꯅꯤ꯫ ꯀꯝꯄꯦꯟꯁꯦꯁꯟ ꯄꯤꯕꯒ ꯂꯣꯏꯅꯅ ꯂꯝꯕꯤꯁꯨ ꯑꯃꯨꯛ ꯁꯦꯝꯈꯤꯕꯅꯤ꯫ ꯂꯝꯕꯤ ꯄꯥꯛꯊꯣꯛꯄꯒꯤ ꯊꯕꯛ ꯆꯠꯊꯔꯕ ꯇꯨꯡꯗ ꯗ꯭ꯔꯦꯟꯅꯆꯤꯡꯕ ꯁꯦꯝꯕꯒꯤ ꯊꯧꯔꯥꯡꯁꯨ ꯄꯥꯏꯈꯠꯈꯤꯕꯅꯤ꯫ ꯇꯤꯗꯤꯝ ꯂꯝꯕꯤꯒꯤ ꯄꯔꯤꯡꯗ ꯃꯥꯂꯣꯝ, ꯅꯝꯕꯣꯜ ꯑꯃꯗꯤ ꯕꯤꯁꯅꯨꯄꯨꯔ ꯐꯥꯎꯔꯒ ꯆꯠꯈꯤꯕ ꯂꯝꯕꯤꯁꯤꯡ ꯑꯁꯤꯗ ꯂꯝꯕꯤ ꯅꯤꯡꯊꯤꯅ ꯄꯥꯛꯊꯣꯛꯇꯨꯅ ꯁꯦꯝꯒꯠꯍꯧꯅꯕ ꯂꯩꯉꯥꯛꯅ ꯃꯤꯠꯌꯦꯡ ꯆꯪꯐꯝ ꯊꯣꯛꯏ꯫ ꯃꯇꯝꯒꯤ ꯃꯇꯨꯡ ꯏꯟꯅ ꯂꯝꯕꯤ ꯄꯥꯛꯊꯣꯛꯄ ꯍꯥꯏꯕꯁꯤ ꯌꯥꯝꯅ ꯃꯔꯨ ꯑꯣꯏꯔꯛꯀꯅꯤ ꯍꯥꯏꯅꯁꯨ ꯃꯍꯥꯛꯅ ꯐꯣꯡꯗꯣꯛꯈꯤ꯫ ꯈꯟꯅ ꯅꯩꯅꯈꯤꯕ ꯑꯗꯨꯗ ꯁꯔꯨꯛ ꯌꯥꯔꯗꯨꯅ ꯅꯥꯎꯔꯤꯌꯥ ꯄꯥꯈꯪꯂꯥꯛꯄ ACꯒꯤ MLA Subhas ꯆꯟꯗ꯭ꯔꯅ ꯍꯥꯏꯈꯤ, ꯏꯝꯐꯥꯜ ꯏꯟꯇꯔꯅꯦꯁꯅꯦꯜ ꯑꯦꯌꯥꯔꯄꯣꯔꯠꯀꯤ ꯁꯥꯡꯂꯕ ꯋꯥꯔꯤ ꯀꯌꯥ ꯂꯩ꯫ ꯃꯐꯝ ꯑꯁꯤ ꯇꯨꯂꯤꯍꯟ ꯑꯦꯌꯥꯔꯄꯣꯔꯠ ꯍꯥꯏꯅ ꯈꯪꯅꯔꯛꯈꯤꯕꯅꯤ꯫ ꯂꯥꯏ ꯇꯤꯟꯒꯤ ꯑꯣꯏꯕ ꯋꯥꯔꯤ ꯀꯌꯥ ꯑꯃꯁꯨ ꯂꯩꯔꯤꯕꯅꯤ꯫ ꯑꯦꯌꯥꯔꯄꯣꯔꯠꯀꯤ ꯃꯐꯝ ꯄꯥꯛꯊꯣꯔꯛꯄꯗ ꯇꯛꯈꯥꯏꯅꯕ ꯍꯣꯠꯅꯕꯗ ꯊꯦꯡꯅꯈꯤꯕ ꯀꯌꯥ ꯑꯃꯁꯨ ꯂꯩ꯫ ꯂꯥꯏꯐꯝ ꯑꯣꯏꯕ ꯃꯐꯝ ꯍꯧꯖꯤꯛꯁꯨ ꯂꯩꯔꯤꯕꯅꯤ꯫ ꯑꯦꯌꯥꯔꯄꯣꯔꯠ ꯑꯁꯦ ꯇꯨꯂꯤꯍꯟ ꯑꯦꯌꯥꯔꯄꯣꯔꯠ ꯍꯥꯏꯅ ꯑꯗꯨꯃꯛ ꯂꯩꯍꯟꯕꯗ ꯀꯔꯤ ꯀꯥꯏꯒꯗꯒꯦ ꯍꯥꯏꯕ ꯋꯥꯐꯝꯁꯨ ꯐꯣꯡꯗꯣꯛꯈꯤ꯫ ꯇꯨꯡꯗ ꯍꯥꯎꯁꯅ ꯏꯝꯐꯥꯜ ꯏꯟꯇꯔꯅꯦꯁꯅꯦꯜ ꯑꯦꯌꯥꯔꯄꯣꯔꯠ ꯑꯁꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠ ꯍꯥꯏꯅ ꯃꯤꯡ ꯑꯣꯟꯅꯕ ꯋꯥꯔꯦꯞ ꯂꯧꯈꯤ꯫ ꯑꯔꯣꯏꯕꯗ ꯚꯤꯗꯤꯑꯣ ꯑꯁꯤꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫